ꯑꯣꯜꯂꯛꯂꯕ ꯄꯨꯟꯁꯤꯅꯤ ꯈꯣꯡꯗꯥꯔꯛꯂꯕ ꯂꯝꯕꯤ ꯂꯨꯍꯣꯡ ꯂꯝꯕꯤ ꯂꯣꯌꯥ ꯃꯍꯥꯛꯀꯤ ꯋꯥ ꯈꯨꯉꯥꯡ ꯑꯗꯨꯗ ꯂꯨꯆꯤꯡꯕ ꯁꯠ ꯌꯦꯡꯂꯛꯏ ꯂꯩꯆꯤꯜ ꯃꯍꯥꯛꯁꯨ ꯇꯥꯍꯧꯏ ꯃꯈꯥ ꯇꯥꯅ ꯂꯦꯞꯄꯁꯨ ꯉꯝꯗ ꯌꯥꯝꯅ ꯊꯨꯅ ꯀꯥ ꯇꯝꯅ ꯀꯥꯈ꯭ꯔꯦ ꯂꯨꯆꯤꯡꯕꯅ ꯀꯩ ꯋꯥꯍꯩꯅꯣꯗꯨꯅ ꯅꯇꯩꯃ ꯑꯁꯦ ꯂꯣꯏꯅ ꯏꯀꯥꯏꯈ꯭ꯔꯦꯅꯦ ꯅꯠꯇꯦꯕ ꯇꯥꯃꯣ ꯍꯥꯟꯅ ꯅꯨꯡꯁꯤꯅꯔꯛꯄꯁꯨ ꯅꯠꯇꯦ ꯃꯇꯝ ꯀꯨꯏꯅ ꯂꯣꯏꯅꯕꯁꯨ ꯅꯠꯇꯦ ꯉꯔꯥꯡꯗ ꯂꯥꯛꯑꯒ ꯇꯥꯃꯣꯅ ꯄꯨꯡꯉꯥꯎ ꯉꯥꯎꯈ꯭ꯔꯤꯁꯤꯅ ꯀꯃꯥꯏꯅ ꯇꯧꯕ ꯅꯠꯇꯦꯅꯦ ꯀꯔꯝ ꯇꯥꯅꯤꯡꯗꯦꯀꯣ ꯊꯣꯏꯕ ꯏꯁ ꯈꯪꯕꯤꯔꯦꯍꯦ ꯅꯪꯅ ꯀꯥꯟꯗꯦ ꯑꯌꯥꯝꯕꯩ ꯃꯇꯦꯡ ꯄꯥꯡꯂꯣ ꯂꯣꯌꯥ ꯃꯍꯥꯛꯁꯨ ꯌꯥꯎꯁꯤꯜꯂꯛꯂꯦ ꯄꯨꯂꯞ ꯂꯣꯏꯁꯤꯜꯂꯕ ꯀꯥꯟ ꯂꯨꯆꯤꯡꯕ ꯃꯥꯒꯤ ꯀꯥꯗ ꯆꯪꯂꯛꯏ ꯑꯗꯨꯕꯨ ꯂꯩꯆꯤꯜꯗꯤ ꯂꯩꯔꯝꯗ꯭ꯔꯦ ꯊꯥꯏꯅꯒꯤ ꯃꯥꯒꯤ ꯅꯨꯡꯁꯤꯕꯤ ꯑꯗꯨꯅꯤ ꯈꯪꯂꯛꯄꯗꯩ ꯃꯊꯃꯣꯏ ꯑꯗꯣ ꯃꯊꯨꯝ ꯃꯔꯥꯡ ꯍꯧꯔꯦ ꯂꯩꯐꯝ ꯆꯥꯐꯝ ꯈꯪꯗ꯭ꯔꯦ ꯂꯩꯆꯤꯜ ꯃꯍꯥꯛꯇꯤ ꯆꯥꯛꯈꯨꯝꯗ ꯆꯥꯛ ꯊꯣꯡꯂꯤ ꯏꯔꯤꯛꯀ ꯇꯧꯗꯨꯅ ꯏꯔꯤꯛꯅ ꯏꯅꯝꯃ ꯁꯤꯗ ꯑꯗꯨꯝ ꯂꯩꯌꯨꯀꯣ ꯇꯥꯃꯣꯁꯦ ꯉꯥꯏꯍꯥꯛ ꯂꯩꯔꯒ ꯃꯃꯥꯟꯅꯕ ꯑꯃꯨꯛ ꯄꯨꯟꯗꯣꯏꯔꯥ ꯀꯩꯅꯣꯝ ꯇꯧꯋꯦ ꯃꯃꯥꯟꯅꯕ ꯃꯔꯛꯇ ꯌꯥꯝꯒ ꯃꯥꯟꯅꯗꯕ ꯆꯥꯛ ꯑꯃ ꯌꯥꯎꯋꯦ ꯑꯩ ꯌꯥꯝ ꯍꯩꯅꯗꯦꯕ ꯂꯩꯗꯣꯏꯅꯦ ꯀꯩꯅꯣ ꯑꯗꯨꯝ ꯄꯨꯟꯕ꯭ꯔꯣ ꯄꯨꯟꯗꯦ ꯑꯗꯨ ꯑꯣꯏꯔꯁꯨ ꯉꯁꯤꯗꯤ ꯄꯨꯟꯗꯣꯏ ꯃꯥꯜꯂꯦ ꯌꯨꯁꯨ ꯃꯔꯛꯇ ꯊꯛꯄꯅꯦ ꯏꯅꯝꯃꯅꯅꯦ ꯈꯔ ꯂꯩꯈꯥꯏꯌꯨ ꯏꯁ ꯃꯤ ꯔꯥꯏꯠꯇꯨꯕꯨ ꯇꯣꯏꯅ ꯊꯛꯇ꯭ꯔꯗꯤ ꯀꯥꯏꯗꯦꯗ ꯍꯩꯅꯕꯤ ꯑꯣꯏꯈꯤꯗꯣꯏꯅꯦ ꯏꯅꯝꯃ ꯈꯖꯤꯛꯇꯒꯤ ꯑꯣꯏꯔꯒꯅ ꯑꯩꯅ ꯑꯗꯨꯝ ꯇꯧꯒꯦ ꯂꯩꯈꯥꯏꯌꯨ ꯁꯤꯗ ꯂꯩꯔꯦ ꯏꯅꯝꯃ ꯂꯨꯆꯤꯡꯕ ꯃꯍꯥꯛꯁꯨ ꯆꯥꯛꯈꯨꯝ ꯑꯗꯨꯗ ꯆꯪꯂꯛꯂꯒ ꯐꯤꯜꯇꯔ ꯑꯗꯨꯗꯒꯤ ꯏꯁꯤꯡ ꯌꯥꯗꯅ ꯊꯛꯏ ꯀꯣꯏꯅꯈꯤꯗ꯭ꯔꯦ ꯑꯅꯤꯗꯣ ꯍꯥꯟꯅꯒꯤ ꯈꯪꯂꯛꯄꯗ ꯇꯥꯆꯧ ꯀꯥꯗ ꯐꯤꯜꯇꯔ ꯂꯩꯔꯤꯕꯗꯨꯗꯤ ꯂꯩꯆꯤꯜꯅ ꯇꯞꯂꯛ ꯍꯥꯏꯔꯛꯄꯅꯤ ꯍꯥ ꯂꯩꯕ꯭ꯔꯣ ꯑꯣ ꯂꯩ ꯃꯥꯜꯂꯦ ꯏꯁꯤꯡ ꯌꯥꯍꯧꯗ꯭ꯔꯦ ꯑꯩꯅ ꯊꯛꯄꯗꯗꯤ ꯅꯤꯛ ꯅꯤꯛ ꯂꯥꯎꯈꯩ ꯌꯥꯍꯧꯕꯅꯦ ꯏꯔꯤꯛ ꯐꯩꯅ ꯃꯌꯥꯝꯕꯗ ꯋꯥꯗꯤ ꯉꯥꯡꯗ ꯅꯣꯛꯇꯨꯅ ꯌꯦꯡꯂꯛꯏ ꯂꯨꯆꯤꯡꯕ ꯏꯀꯥꯏꯕ ꯑꯗꯨꯅ ꯀꯩ ꯏꯟꯁꯥꯡ ꯊꯣꯡꯒꯦ ꯌꯦꯡꯒꯦ ꯇꯧꯕ ꯇꯥꯆꯧꯅ ꯅꯠꯇ꯭ꯔꯣ ꯌꯦꯟ ꯑꯃꯒ ꯉꯥ ꯑꯃꯒ ꯊꯣꯡꯁꯦꯅ ꯂꯩꯔꯛꯈ꯭ꯔꯤꯗꯣ ꯏꯔꯣꯜꯕ ꯌꯥꯎꯒꯗ꯭ꯔꯥ ꯍꯪꯒꯦ ꯇꯧꯕꯅꯦ ꯇꯥꯆꯧꯅ ꯅꯠꯇ꯭ꯔꯣ ꯌꯥꯎꯔꯨꯔꯅꯨ ꯍꯥꯏꯗꯣ ꯃꯣꯔꯣꯛ ꯆꯥꯅꯤꯡꯗ꯭ꯔꯦꯅ ꯏꯔꯤꯛ ꯃꯤꯆꯤ ꯊꯛ ꯈꯠꯆꯤꯜꯂꯤ ꯑꯣꯏꯃꯥꯎ ꯇꯥꯃꯣ ꯑꯩ ꯊꯣꯛꯎꯔꯥ ꯂꯨꯆꯤꯡꯕ ꯏꯀꯥꯏꯗꯨꯅ ꯇꯥꯅꯤꯡꯗꯦ ꯊꯣꯏꯕꯤ ꯄꯤꯛꯇ꯭ꯔꯣ ꯅꯪꯁꯨ ꯅꯆꯤꯟ ꯌꯥꯝ ꯈꯨꯝꯃꯤꯍꯦ ꯀꯥꯗ ꯀꯥꯔꯣ ꯏꯁ ꯄꯤꯛꯇ꯭ꯔꯨ ꯀꯥꯏꯌꯦ ꯂꯨꯂꯨꯕꯣ ꯏꯔꯤꯛꯅ ꯍꯥꯏꯔꯒ ꯅꯣꯛꯍꯧꯏ ꯃꯈꯣꯜ ꯊꯣꯛꯇꯕ ꯃꯈꯩ ꯋꯥꯟꯊꯈꯩ ꯅꯣꯛꯍꯧꯏ ꯂꯨꯆꯤꯡꯕ ꯀꯥꯈ꯭ꯔꯦ ꯍꯥꯊꯨ ꯍꯧꯖꯤꯛꯇ ꯂꯩꯆꯤꯜ ꯃꯍꯥꯛꯁꯨ ꯏꯀꯥꯏꯔꯞ ꯇꯧꯔꯛꯇꯨꯅ ꯃꯊꯧ ꯑꯗꯨꯗ ꯃꯥ ꯑꯃꯨꯛ ꯑꯣꯟꯁꯤꯟꯈꯤ ꯏꯔꯤꯛꯁꯨ ꯅꯣꯛꯄ ꯂꯣꯏꯔꯗꯨꯅ ꯀꯩ ꯃꯤꯡꯅꯣ ꯑꯗꯨꯅ ꯏꯅꯝꯃ ꯍꯥꯟꯅ ꯁꯨꯝ ꯀꯧꯅꯕ ꯑꯦꯔꯦꯟꯖ ꯃꯦꯔꯦꯖꯅꯦ ꯍꯥꯏꯗꯥꯏꯅꯦ ꯁ꯭ꯀꯨꯜ ꯄꯨꯜꯂꯛꯑꯦ ꯑꯣ ꯑꯩꯗꯤ ꯀꯩꯅꯣ ꯈꯜꯂꯨꯔꯦ ꯄꯨꯡ 1-2 ꯍꯧꯖꯤꯟꯈꯤ ꯆꯥꯛ ꯆꯥꯅꯅꯕ ꯃꯤꯁꯤꯡ ꯑꯗꯨꯁꯨ ꯂꯣꯏꯅ ꯆꯪꯂꯛꯇꯨꯅ ꯆꯥꯔꯔꯦ ꯂꯨꯆꯤꯡꯕꯗꯤ ꯌꯥꯎꯗꯦ ꯃꯤ ꯄꯨꯟꯈꯤꯕ ꯃꯥꯜꯂꯤ ꯃꯊꯛꯇ ꯄꯨꯔꯅꯤꯃꯥꯅ ꯃꯧ ꯍꯦꯟꯖꯥꯡ ꯊꯣꯡꯕꯗꯤ ꯍꯩꯈ꯭ꯔꯦ ꯑꯗꯨꯕꯨ ꯅꯣꯏ ꯗꯥꯆꯧꯁꯤꯕꯨ ꯀꯃꯥꯏ ꯇꯧꯒꯦ ꯏꯃꯥ ꯗꯥꯆꯧ ꯌꯥꯝ ꯐꯩꯗ ꯐꯕꯅꯤ ꯑꯗꯨꯕꯨ ꯃꯤ ꯑꯃꯨꯛ ꯄꯨꯟꯕꯗꯅꯦ ꯄꯨꯡ 2-3 ꯇꯥꯕꯒ ꯌꯥꯎꯔꯤꯕꯅꯤ ꯃꯧ ꯄꯥꯕꯨꯡꯁꯨ ꯍꯧꯒꯠꯂꯒꯦꯀꯣ ꯍꯣꯏ ꯄꯥꯕꯨꯡ ꯄꯨꯔꯅꯤꯃꯥꯁꯨ ꯂꯣꯏꯁꯤꯟꯅꯕ ꯇꯧꯔꯛꯄ ꯑꯗꯨꯗ ꯂꯩꯆꯤꯜꯅ ꯏꯃꯥ ꯍꯧꯒꯠꯄꯤꯔꯣ ꯑꯩ ꯑꯗꯨꯝ ꯂꯣꯏꯁꯤꯜꯂꯒꯦ ꯐꯔꯦ ꯏꯃꯥ ꯆꯪꯉꯒꯦꯀꯣ ꯅꯣꯏ ꯗꯥꯆꯧꯗꯣ ꯌꯥꯝ ꯀꯨꯏꯅꯗꯤ ꯄꯨꯜꯂꯅꯨ ꯍꯥꯏꯌꯨ ꯏꯔꯤꯛꯀ ꯇꯧꯗꯨꯅ ꯃꯈꯣꯏ ꯑꯅꯤ ꯂꯣꯏꯁꯤꯜꯂꯤ ꯏꯔꯤꯛꯅ ꯏꯅꯝꯃ ꯇꯥꯃꯣꯗꯣ ꯌꯥꯝ ꯊꯤꯅ ꯑꯣꯈꯥꯏꯌꯨ ꯍꯥꯏꯁꯤꯅꯤ ꯍꯣꯔꯦꯟ ꯐꯥꯎꯕ ꯍꯟꯖꯤꯜꯂꯛꯑꯔꯣꯏ ꯏꯅꯝꯃꯅꯅꯦ ꯆꯤꯡꯒ ꯑꯝꯇꯅꯦ ꯅꯩꯈꯥꯏꯌꯨꯁꯤꯅꯤ ꯂꯩꯆꯤꯜ ꯅꯣꯛꯄꯗꯃꯛ ꯅꯣꯛꯏ ꯑꯇꯩ ꯀꯔꯤꯁꯨ ꯈꯨꯝꯗꯦ ꯂꯣꯌꯥꯁꯨ ꯆꯪꯂꯛꯏ ꯆꯥꯛꯈꯨꯝꯗ ꯏꯇꯩꯃ ꯑꯩꯒꯤ ꯆꯥꯛꯇꯤ ꯏꯔꯤꯛꯅ ꯑꯣꯏꯅ ꯈꯣꯡꯕꯥꯟꯗ ꯃꯤꯅ ꯄꯨꯂꯞ ꯆꯥꯔꯤꯀꯥꯟꯗꯗꯤ ꯌꯥꯎꯗꯦꯅꯦ ꯑꯩꯈꯣꯏ ꯊꯪꯅꯕꯒꯤ ꯑꯣꯀꯣꯟꯗ ꯍꯩꯔꯝꯕꯅꯤ ꯑꯣꯛ ꯑꯃꯣꯝꯁꯤꯡꯗꯨꯒꯅꯦ ꯀꯜꯂꯒ ꯍꯦꯛ ꯆꯥꯃꯤꯟꯅꯔꯨꯔꯣ ꯐꯨꯔꯛꯀꯅꯤꯍꯦ ꯑꯉꯥꯡꯅ ꯊꯥꯖꯤꯜꯂꯛꯄ ꯂꯩꯆꯤꯜꯅ ꯁꯦ ꯂꯣꯌꯥ ꯁꯤ ꯂꯩꯔꯦ ꯂꯣꯏꯔꯒ ꯀꯣꯟ ꯐꯦꯡꯐꯝꯗꯅꯦ ꯑꯗꯨꯝ ꯄꯨꯔꯛꯑꯣ ꯍꯣꯏ ꯏꯇꯩꯃ ꯍꯥꯏꯗꯨꯅ ꯆꯥꯅꯕ ꯐꯝꯊꯈ꯭ꯔꯦ ꯂꯣꯌꯥ ꯌꯥꯝ ꯍꯥꯎꯕ ꯃꯑꯣꯡꯗ ꯏꯇꯩꯃ ꯈꯨꯠꯄꯤ
ꯂꯩꯆꯤꯜꯁꯨ ꯃꯆꯤꯟ ꯃꯅꯥꯎ ꯑꯅꯤ ꯆꯪꯁꯤꯜꯂꯛꯂꯒ ꯍꯥꯏꯔꯛꯄ ꯑꯗꯨꯗꯗꯤ ꯀꯩꯅꯣꯝꯗꯤ ꯂꯩꯔꯦ ꯍꯥꯏꯅ ꯋꯥꯈꯜ ꯑꯗꯨꯗ ꯈꯟꯖꯤꯟꯈ꯭ꯔꯦ꯫ ꯂꯩꯆꯤꯜ ꯀꯣꯟꯁꯤꯡ ꯑꯗꯨ ꯐꯦꯡꯃꯤꯟꯅꯕ ꯂꯣꯏꯁꯤꯜꯂꯛꯂꯦ꯫ ꯏꯔꯤꯛꯁꯨ "ꯏꯅꯝꯃ, ꯑꯩ ꯇꯨꯝꯃꯨꯔꯒꯦꯀꯣ, ꯊꯕꯛ ꯂꯣꯏꯔꯕꯅꯤꯅ"꯫ "ꯍꯣꯏ ꯇꯨꯝꯖꯔꯨꯔꯣ"꯫ ꯂꯣꯌꯥꯁꯨ ꯃꯇꯩꯃꯒꯤ ꯃꯅꯥꯛꯇ ꯅꯛꯅ ꯆꯪꯁꯤꯜꯂꯛꯇꯨꯅ "ꯏꯇꯩꯃ, ꯉꯁꯥꯏ ꯏꯇꯩꯃꯒ ꯆꯪꯃꯤꯟꯅꯈꯤꯕ ꯃꯤꯗꯨꯒꯤ ꯅꯝꯕꯔ ꯑꯝꯇ ꯄꯤꯕ ꯌꯥꯒꯗ꯭ꯔꯥ?" "ꯀꯩ ꯍꯥꯏꯒꯦ ꯍꯥꯏꯅꯣ?" "ꯋꯥꯔꯤ ꯑꯝꯇꯪ ꯁꯥꯟꯅꯒꯦ ꯇꯧꯅꯦ." "ꯍꯣꯏ ꯍꯣꯏ ꯑꯩ ꯍꯥꯏꯔꯛꯑꯒꯦ" ꯍꯥꯏꯗꯨꯅ ꯇꯅꯨꯒꯤ ꯅꯝꯕꯔ ꯑꯗꯣ ꯂꯧꯈ꯭ꯔꯦ ꯂꯣꯌꯥꯁꯨ꯫ ꯂꯣꯌꯥꯁꯨ ꯅꯣꯛꯃꯤ "ꯆꯪꯂꯦꯍꯦ ꯏꯇꯩꯃ, ꯇꯥꯃꯣꯗꯣ ꯀꯧꯁꯤꯜꯂꯨꯔꯣ" ꯍꯥꯏꯔꯝꯗꯨꯅ ꯆꯪꯈ꯭ꯔꯦ ꯂꯩꯆꯤꯜ ꯃꯍꯥꯛꯁꯨ꯫ ꯑꯗꯨꯒ ꯃꯥꯒꯤ ꯀꯥꯗ ꯆꯪꯂꯛꯇꯨꯅ ꯑꯃꯨꯛ ꯂꯣꯏꯁꯤꯜꯂꯤ꯫ ꯑꯗꯨꯒ ꯐꯃꯨꯡ ꯑꯗꯨꯗ ꯍꯤꯞꯊꯔꯒ ꯐꯣꯟ ꯑꯗꯣ ꯄꯨꯊꯔꯛꯂꯦ꯫ ꯉꯥꯏꯍꯥꯛ ꯌꯦꯡꯗꯨꯅ ꯂꯩ ꯐꯣꯟꯗꯣ꯫ ꯗꯥꯆꯧꯕ ꯊꯥꯕ ꯅꯝꯕꯔ ꯑꯗꯨꯗ ꯁ꯭ꯇꯦꯇꯁ ꯑꯃ ꯊꯝꯂꯝꯕꯗꯣ ꯃꯥꯁꯨ ꯁꯠ ꯁꯛꯂꯒ ꯌꯦꯡꯉꯤ꯫ ꯎꯔꯦ, ꯒ꯭ꯂꯥꯁ ꯊꯥꯡꯒꯠꯇꯨꯅ ꯆꯦꯁ ꯇꯧꯅꯕꯒꯤ ꯃꯇꯧꯅꯤ꯫ ꯃꯊꯪ ꯑꯃꯨꯛ ꯌꯦꯡꯉꯤ, ꯒꯤꯇꯔ ꯄꯥꯏꯔꯒ ꯏꯁꯩ ꯁꯛꯄꯒꯤ ꯚꯤꯗꯤꯑꯣ ꯃꯇꯦꯛ ꯑꯃꯅꯤ꯫ ꯂꯩꯆꯤꯜ ꯃꯊꯟꯇ ꯈꯜꯂꯛꯏ, ꯉꯥꯎꯁꯤꯟꯅꯕꯣꯏꯔꯦ, ꯄꯛꯇꯤ ꯄꯛꯇꯅ ꯂꯥꯛꯇ ꯂꯥꯛꯈꯤꯁꯅꯨ, ꯀꯔꯤ ꯂꯦꯝꯖꯔꯤꯒꯦꯕ ꯃꯥꯅ ꯇꯧꯔꯤꯁꯦ, ꯑꯝꯇ ꯌꯦꯡꯈꯤ꯫ ꯂꯨꯆꯤꯡꯕ ꯒꯤꯇꯔꯗꯣ ꯈꯤꯡꯗꯨꯅ ꯁꯨꯔ ꯇꯥꯕꯣꯏ ꯇꯥꯗꯕꯣꯏ "ꯋꯥꯍꯩꯅ ꯐꯣꯡꯗꯣꯛꯄ ꯉꯝꯗ꯭ꯔꯕꯁꯨ ꯊꯃꯣꯏꯗꯗꯤ ꯅꯨꯡꯁꯤꯔꯤꯕꯅꯤ ꯂꯣꯠꯅ, ꯃꯤꯠꯆꯥꯅꯅ ꯌꯦꯡꯕ ꯉꯝꯗ꯭ꯔꯁꯨ ꯌꯦꯡꯖꯔꯤꯕꯅꯤ ꯂꯣꯠꯅ". ꯂꯩꯆꯤꯜ ꯇꯞꯅ ꯂꯦꯝꯖꯔꯤꯍꯦ, ꯌꯥꯝ ꯁꯛꯅꯤꯡꯕ ꯃꯥꯜꯂꯦ, ꯍꯣꯔꯦꯟꯗꯤ ꯐꯃꯨꯡꯁꯤꯗ ꯀꯟꯁꯔꯠ ꯃꯆꯥ ꯑꯃ ꯇꯧꯗ ꯌꯥꯔꯔꯣꯏ꯫ ꯐꯣꯟꯗꯨꯁꯨ ꯃꯦꯠꯄ ꯌꯥꯕ ꯃꯦꯠꯂꯤ꯫ ꯃꯥꯒꯤ ꯗꯥꯆꯧ ꯉꯥꯏꯕꯗ ꯄꯨꯡ ꯑꯗꯨꯁꯨ 11 ꯍꯦꯟꯖꯤꯜꯂꯛꯂꯦ꯫ ꯁꯣꯝꯗꯅ ꯂꯣꯌꯥꯁꯨ ꯐꯣꯟ ꯇꯧꯁꯤꯜꯂꯤ, ꯇꯅꯨꯁꯨ ꯄꯥꯏꯔꯛꯏ꯫ "ꯍꯜꯂꯣ, ꯀꯅꯥ?" "ꯑꯩꯕꯨ ꯂꯣꯟꯅ ꯌꯦꯡꯂꯝꯕ ꯅꯨꯄꯤꯗꯣ ꯅꯠꯇ꯭ꯔꯣ? ꯏꯖꯠ ꯃꯃꯟ ꯇꯧꯒꯦ ꯇꯧꯅꯤ, ꯂꯨꯄꯥ ꯀꯌꯥꯗ ꯌꯥꯅꯁꯤꯒꯦ?" "ꯍꯦ, ꯃꯤꯒꯤ ꯅꯝꯕꯔꯁꯦ ꯀꯅꯥꯗꯩ ꯂꯧꯔꯤꯅꯣ? ꯏꯖꯠ ꯃꯃꯟ ꯀꯥꯏꯅ, ꯑꯩꯅ ꯅꯪꯒꯤ ꯏꯖꯠ ꯃꯥꯡꯍꯟꯈ꯭ꯔꯕꯣ? ꯀꯔꯤ ꯆꯥꯟꯅꯔꯤꯒꯦ?" "ꯃꯥꯡꯍꯟꯈ꯭ꯔꯦ, ꯃꯤꯠꯌꯦꯡꯗꯨꯅ ꯃꯥꯡꯍꯟꯈ꯭ꯔꯦ, ꯌꯥꯝ ꯊꯨꯅ, ꯍꯌꯦꯡꯃꯛ ꯑꯩꯈꯣꯏ ꯌꯨꯝꯗ ꯂꯨꯄꯥ 50,000 ꯄꯨꯔꯒ ꯂꯥꯛꯀꯗꯕꯅꯤ." "ꯍꯔꯦ ꯕꯩꯁꯅꯣꯞ, ꯑꯩꯗꯤ ꯅꯣꯛꯅꯤꯡꯂꯦꯗ, ꯊꯣꯡꯗꯣ ꯅꯪꯅ ꯂꯣꯟꯗꯧ ꯅꯠꯇ꯭ꯔꯣ? ꯇꯥꯅꯤꯡꯗꯦ, ꯑꯩꯁꯦ ꯏꯋꯥꯒ ꯃꯦꯁꯦꯖ ꯊꯥꯅꯔꯤꯅꯦ, ꯌꯥꯝ ꯌꯦꯠꯂꯦ." "ꯀꯔꯤ, ꯅꯋꯥꯒꯁꯨ ꯀꯣꯏꯕ꯭ꯔꯣ ꯅꯁꯛꯇꯨꯗ?" "ꯏꯕꯨꯡꯉꯣ, ꯑꯦꯕ꯭ꯔꯤꯗꯦ ꯃꯅꯝ ꯅꯝꯃꯤꯟꯅꯆꯦ ꯏꯕꯦꯝꯃꯅꯦ ꯑꯩꯁꯦ꯫ ꯒꯨꯗ ꯅꯥꯏꯠ, ꯄꯄꯤ ꯇꯧꯔꯨꯒꯦ, ꯊꯝꯃꯦ." "ꯄꯩꯁꯥ ꯀꯥꯎꯕ ꯌꯥꯔꯣꯏ, ꯑꯔꯤꯕꯤꯁꯤꯡꯁꯤꯅꯅꯦ ꯈꯠꯂꯦ ꯁꯤꯅꯤ." ꯀꯩ ꯍꯥꯏꯕꯅꯣ ꯍꯧꯖꯤꯛꯀꯤꯗꯣ? ꯁꯨꯝ ꯀꯥꯔꯛꯑꯅꯤ ꯑꯗꯩꯗꯤ ꯊꯣꯛ ꯂꯥꯎꯅ ꯑꯩꯅ ꯍꯧꯖꯤꯛ ꯀꯣꯏꯁꯤꯜꯂꯗꯤ "ꯀꯣꯏꯕꯤꯔꯣꯅꯦ, ꯔꯤꯡꯒꯣ ꯁꯥꯟꯅꯁꯦ ꯍꯥꯏꯌꯣ." "ꯊꯨꯅꯞꯆꯣ, ꯊꯦꯡꯂꯀꯥꯟ ꯑꯁꯤꯗ" ꯍꯥꯏꯔꯒ ꯀꯛꯅꯕ ꯇꯧꯏ ꯂꯣꯌꯥꯅ꯫ "ꯍꯥꯏꯅꯈꯤꯕ ꯋꯥ ꯉꯥꯛꯇ ꯌꯥꯔꯣꯏ, ꯅꯠꯇ꯭ꯔꯕ ꯍꯌꯦꯡ ꯅꯪꯒꯤ ꯊꯣꯡꯁꯤꯟꯗꯅꯦ ꯂꯦꯞꯂꯔꯦ." ꯍꯥꯏꯔꯝ ꯃꯥꯅ ꯑꯣꯏꯅ ꯄꯠ ꯀꯛꯈꯤ꯫ ꯑꯌꯥꯕꯤꯅꯦ꯫ ꯄꯨꯡ ꯑꯗꯨ ꯁꯨꯝ ꯊꯦꯡꯖꯤꯜꯂꯛꯂꯦ꯫ ꯂꯩꯆꯤꯜꯅ "ꯀꯔꯤ ꯇꯧꯔꯒꯦ ꯁꯤꯕꯣ? ꯁ꯭ꯇꯦꯇꯁꯁꯤꯅ ꯀꯩꯗꯧꯔꯦ ꯍꯥꯏꯕꯅꯣ?" ꯂꯩꯆꯤꯜꯁꯨ ꯑꯃ ꯇꯥꯏꯞ ꯇꯧꯗꯨꯅ ꯊꯝꯃꯤ꯫ "ꯍꯣ, ꯑꯩꯗꯤ ꯇꯨꯝꯅꯤꯡꯂꯦꯗ, ꯁꯤ ꯊꯝꯂꯒꯦ." ꯃꯥꯅ ꯊꯝꯂꯤꯕ ꯑꯗꯣ ꯎꯔꯒ ꯆꯪꯂꯛꯁꯅꯨ ꯍꯥꯏꯕꯩꯅꯤ, ꯀꯣꯜ ꯇꯧꯁꯤꯟꯕꯁꯨ ꯇꯟꯕ꯫ ꯇꯅꯨ ꯁꯠ ꯍꯜꯂꯛꯏ ꯃꯦꯁꯦꯖ꯫ "ꯀꯩꯅꯣ, ꯅꯣꯏ ꯁꯥꯏꯅ ꯇꯨꯝꯍꯟꯗ꯭ꯔꯕꯣ?" ꯂꯩꯆꯤꯜ ꯁꯨꯛꯑꯒ "ꯀꯔꯤ ꯋꯥꯅꯣ ꯅꯪꯒꯤꯗꯨꯅ? ꯊꯥꯅꯤꯡꯗꯦꯀꯣ ꯇꯅꯨ." "ꯅꯪꯒꯤ ꯋꯥꯇꯥꯗꯣ ꯑꯝꯇ ꯌꯦꯡꯉꯨ, ꯅꯋꯥꯅ ꯇꯨꯝꯍꯟꯗ꯭ꯔꯕ ꯃꯥꯜꯂꯦ ꯏꯕꯦꯝꯃ, ꯑꯝꯇ ꯀꯛꯑꯣ." ꯂꯩꯆꯤꯜꯁꯨ ꯁꯠ ꯀꯛꯈꯤ, ꯑꯗꯨꯒ ꯁꯥꯎꯅ "ꯅꯦꯒꯦꯇꯤꯚ ꯏꯕꯦꯝꯃ, ꯅꯪ ꯁꯤꯗꯤꯕ ꯑꯩꯗꯤ ꯍꯥꯏꯁꯤꯅꯤꯍꯦ." "ꯅꯠꯇꯦ, ꯅꯣꯏꯒꯤ ꯅꯅꯥꯎꯄꯥꯗꯣ ꯑꯩꯒꯤ ꯅꯝꯕꯔ ꯈꯪꯕ꯭ꯔꯥ ꯈꯪꯗꯦꯕ, ꯁꯣꯝꯗ ꯈꯥꯏ ꯂꯩꯔꯦ, ꯑꯩꯅ ꯌꯦꯡꯖꯅꯤꯡꯗꯨꯅ ꯌꯦꯡꯂꯨꯕꯩ ꯇꯥꯏꯞꯇ." "ꯄꯤꯈꯤꯕꯅꯤ꯫ ꯇꯅꯨ, ꯀꯣꯟꯅ ꯁꯥꯟꯅꯔꯁꯤ, ꯑꯩ ꯑꯝꯇ ꯊꯕꯛ ꯇꯧꯒꯦ." "ꯀꯩ ꯊꯕꯛ?" ꯂꯩꯆꯤꯜ ꯃꯆꯤꯟ ꯊꯤꯖꯝꯂꯝꯂꯒ ꯀꯨꯝꯊꯔꯛꯂꯦ, ꯇꯞꯅ ꯃꯊꯛꯂꯣꯝꯗ ꯀꯥꯔꯛꯏ꯫ ꯆꯨꯔꯨꯞꯀꯤ ꯃꯅꯝꯁꯨ ꯄꯥꯏꯔꯛꯂꯦ꯫ ꯏꯀꯥꯏꯅ ꯂꯦꯞꯇꯨꯅ "ꯑꯩꯕꯨ ꯆꯪꯂꯒ ꯀꯧꯁꯤꯔꯅꯦ? ꯐꯣꯟ ꯍꯥꯟꯅ ꯇꯧꯕꯅ ꯐꯗꯧꯔꯤꯕ? ꯇꯧꯔꯒꯦ ꯍꯥꯟꯅ." ꯂꯨꯆꯤꯡꯕꯗ ꯀꯣꯜ ꯇꯧꯁꯤꯟꯈ꯭ꯔꯦ, ꯑꯗꯨꯕꯨ ꯄꯥꯏꯕꯤꯔꯛꯇꯦ꯫ ꯑꯃꯨꯛꯀꯁꯨ ꯇꯧꯏ, ꯄꯥꯏꯔꯛꯇꯦ꯫ ꯂꯩꯆꯤꯜ ꯁꯥꯎꯅ "ꯑꯩꯅ ꯉꯁꯤꯅꯦ ꯏ ꯀꯥꯔꯛꯇꯅ ꯇꯨꯝꯊꯣꯛꯈꯤꯕ ꯍꯦꯛ."
Nawa laude ibungo. Tumme ai. Kainomta hayauge tawbani. Lulu haisini. Onthokre maning thangkre khongthang. Thanil na Lechil. Thanil mapanda tholakpani. Hek thengna nure. Lechil si ikaina onthorei. Ha? Thanil na noktuna. Luching baro. Kya wali ke sum yenglammani. Lore. Isai ta saktana leire aduini. Hoi. Haiduna kumtha bahui. Thanil na. Lushilo hairamo. Da Thanil atum haibiroda. Haiduna changkre. Thanil su sanglalaga. Bungo. Natuna ngai hore chalo. Akoi jo halage. Tegle. Ngai ko. Isai amatanga. Luching bayam na ngawru banate adubu. Magi isai sidani. Thanil matawani amaga haugatkre. Nathanda sauro. Chale. Hairam thokre. Lechil su tai kadagi mi kumthaukiba. Adubu luching badi kumlakte. Lechil tasingna sarokle. Mapanda tholakdaga amukaragli. Handakti mi amata su leitrabanina ayetba apanba amata yawda changlagli. Manung aduda gitar aduga tawramliba do yamna nokningluri. Lecho. Nangai daurige punga se ayore khangdabro. Ai thanata leirangani khangdabra ba. Luching bayengai. Thoi. Kaubane. Lo changna se. Haiduna haugalakle luching ba. Lechil makwang ado metuna. Chaiba miyamsina kanana lushin bidoi ba. Hayeng loishalo. Tieng leba. Manamaha do yamaina de. Chatho omta. Yarime. Hayeng loishalo hairaga. Lechil na sunga hek yarak tapaduda luching bana tapaduna wangkhatkibani. Aduga tapna stair aduda kumtharagli. Lechil su khangkiba thakatkibana mamit kupta nupa mahakta yenglei. Makut aduna su luching bagi mangak samaduda kon kimal. Luching ba lechil bu kada bu silaktuna phamung aduda life adavi langbagum langki. Lechil su Hoi ma. Kwang te. Nang aise sana polo ba. Lang habani da. Ayo. Luching basu tapna karai. Lechil phat kumlaklaga luching bagi makhurado phat samlaga washroom da laktana insinkre. Luching basu adumak nana machin maya sengdoktuna thoklai aduga phamtharai. Lechil na isayam sakida hauji concert tawdoini hauro. Kaino thengla kana sida. Masai makaidi masi wakal se khandra karigi thengba saodana yam sakidai ne. Luching ba gitar do tapairaga lechil gi maithongda naksilaktuna tapna kingba horai. Nangna momo nupa uraga bakalam jai aigi thamoshina nangna sawa datoraga wazaribani aigi thamoina. Lechil ikai ramale phaijup chingkhatkre luching basu thamkiduna masu sublai tapna konsu konbikre nushina pamuna. Numira do hauki mathang hauki mangani chakauba loikre tha phawba phakre. Lechil ga luching ladi marai tawna yamna nungsinana loinakre paithok paisin tawnaduna. Ngasisu lechil ka aduda paina family luching bana. Kaidawre. Kasam tawde. Kaidawrage ba pairido. Dadana garang sanari wado kairo. Ayam kapningi ko. Adugira angaw bisidi. Nangbu adum yai hai kitaine. Ai suma panda puruga chalo. Nang yauduna ai thanda kamai le ho haibano. Natine ngai khoba. Tha chaukaramba chalo haino. Tha tarit ki do chalo haira natraga ahum gi do. Nasana khangdra. Na
ꯑꯩ ꯅꯨꯡꯁꯤꯗ꯭ꯔꯣ ꯄꯨꯒꯗꯕꯅꯦ ꯑꯩ ꯌꯥꯔꯁꯤ ꯊꯥ ꯑꯍꯨꯝꯒꯤꯗꯣ ꯆꯠꯂꯨꯔꯒꯦ ꯑꯗꯨꯒ ꯍꯟꯗꯛꯀ ꯂꯥꯛꯂꯗꯤ ꯅꯪ ꯄꯨꯔꯒꯦ ꯌꯥꯔꯕ ꯗꯥꯆꯧꯕ ꯑꯗꯣ ꯑꯟꯗꯃꯥꯟ ꯑꯦꯟ ꯅꯤꯀꯣꯕꯔꯗ ꯆꯠꯅꯤ ꯍꯥꯏꯗꯣ ꯐ꯭ꯂꯥꯏꯠꯇ ꯆꯠꯅꯣ ꯑꯩ ꯀꯤꯖꯩꯌꯦ ꯑꯦ ꯀꯩꯗ ꯆꯠꯇꯣꯏꯕ ꯑꯗꯨꯗꯤ ꯁꯤꯗꯩ ꯆꯦꯟꯅꯥꯏꯗꯗꯤ ꯐ꯭ꯂꯥꯏꯠꯇ ꯆꯠꯂꯦꯗꯅ ꯑꯗꯨꯒ ꯆꯦꯟꯅꯥꯏꯗꯩ ꯁꯤꯞꯇ ꯑꯣꯏꯅ ꯆꯠꯂꯣꯕ ꯏꯁ ꯅꯪꯅ ꯈꯪꯕꯤꯔꯤꯕ ꯑꯗꯨꯃꯥꯏꯅ ꯆꯠꯇꯣꯏꯅꯤ ꯂꯥꯏꯁꯤꯒ ꯑꯩꯒ ꯋꯥꯈꯜꯂꯣꯟ ꯃꯥꯟꯅꯩꯕ ꯂꯩꯆꯤꯜ ꯑꯃꯨꯛ ꯅꯣꯛꯑꯝꯕ ꯐꯠ ꯍꯟꯖꯤꯟꯈꯤ ꯃꯒꯨꯠ ꯑꯗꯣ ꯊꯦꯛꯇꯨꯅ ꯅꯨꯃꯤꯠ ꯍꯨꯝꯅꯤ ꯈꯛ ꯉꯥꯏꯔꯦ ꯀꯩꯁꯨ ꯀꯨꯏꯗꯕꯅꯤꯗ ꯐꯣꯟꯗ ꯑꯗꯨꯝ ꯄꯥꯎ ꯐꯥꯎꯅꯗꯣꯏꯁꯤꯗꯤ ꯃꯈꯥꯗꯩ ꯀꯧꯔꯛꯏ ꯏꯅꯝꯃ ꯏꯃꯥꯅ ꯑꯝꯇ ꯂꯥꯛꯑꯣꯌꯦ ꯇꯥꯃꯣ ꯅꯪꯁꯨ ꯑꯅꯤꯃꯛꯇꯣ ꯀꯨꯝꯊꯔꯛꯂꯦ ꯃꯔꯩ ꯇꯧꯅꯗ ꯄꯨꯔꯅꯤꯃꯥꯅ ꯃꯧ ꯁꯤꯗ ꯐꯝ ꯊꯧꯕꯥ ꯅꯪꯁꯨꯅꯤ ꯍꯣꯏ ꯏꯃꯥ ꯀꯩ ꯍꯥꯏꯒꯦ ꯍꯥꯏꯕꯅꯣ ꯏꯃꯥ ꯅꯪꯒꯤ ꯊꯕꯛꯇꯨꯅ ꯌꯥꯗ꯭ꯔꯒꯗꯤꯅꯦ ꯅꯄꯥꯒ ꯑꯩꯒꯅ ꯃꯄꯥꯟꯗ ꯂꯝ ꯂꯩꯗꯨꯅ ꯄꯨꯂꯞ ꯍꯣꯡꯈ꯭ꯔꯁꯤꯅ ꯇꯥꯟꯅꯔꯝꯕꯅꯤ ꯂꯩꯆꯤꯜꯗꯤ ꯊꯃꯣꯏ ꯄꯦꯟꯅ ꯍꯔꯥꯎꯔꯦ ꯂꯨꯆꯤꯡꯁꯨꯅꯤ ꯌꯥꯏꯌꯦ ꯏꯃꯥ ꯑꯗꯨꯕꯨꯗꯤ ꯍꯟꯗꯛꯀꯤꯁꯤꯃꯗꯤ ꯑꯩ ꯆꯠꯂꯨꯔꯒꯦ ꯀꯨꯏꯒꯗꯕ ꯅꯠꯇꯦꯗ ꯍꯜꯂꯛꯂꯒ ꯃꯊꯪꯒꯤ ꯊꯕꯛ ꯀꯧꯔꯛꯇ꯭ꯔꯤꯉꯩ ꯂꯩꯔꯁꯤ ꯍꯟꯗꯛꯀꯤꯁꯦ ꯅꯪꯅꯕꯗꯤ ꯇꯧꯖꯕꯅꯤ ꯅꯄꯥ ꯑꯁꯤꯅ ꯑꯗꯨꯕꯨ ꯌꯥꯗꯦ ꯕꯔꯥꯗ ꯂꯩꯕꯕꯨꯗꯤ ꯌꯥꯕ ꯌꯥꯗ꯭ꯔꯒꯅ ꯄꯨꯟꯅ ꯕꯔꯥꯗ ꯂꯩꯔꯒ ꯂꯣꯏꯔꯦ ꯍꯣꯏ ꯏꯃꯥ ꯑꯩꯁꯨ ꯍꯧꯗꯣꯛꯀꯦ ꯇꯧꯔꯝꯃꯤꯅꯤ ꯂꯩꯆꯤꯜꯁꯨ ꯇꯞꯅ ꯏꯃꯥ ꯃꯊꯪꯗꯤ ꯅꯪꯍꯟꯁꯦ ꯀꯔꯤꯒꯤ ꯅꯪꯍꯜꯂꯣꯏ ꯌꯥꯔꯦ ꯃꯧ ꯆꯥꯛ ꯏꯁꯤꯡ ꯆꯥꯅꯅꯕ ꯇꯧꯔꯁꯤ ꯍꯣꯏ ꯏꯃꯥ ꯍꯥꯏꯔꯝꯗꯨꯅ ꯆꯥꯛꯈꯨꯝꯗ ꯆꯪꯈ꯭ꯔꯦ ꯂꯨꯆꯤꯡꯕꯁꯨ ꯆꯪꯒꯦ ꯇꯧꯏ ꯃꯃꯥꯅ ꯊꯣꯏꯕ ꯏꯃꯧ ꯑꯁꯦ ꯃꯄꯤ ꯃꯔꯤꯛ ꯑꯃꯠꯇ ꯇꯥꯍꯟꯕ ꯌꯥꯔꯣꯏꯀꯣ ꯏꯃꯥꯅ ꯍꯥꯏꯔꯤꯕꯁꯤꯅꯤ ꯑꯩꯗꯤ ꯀꯩꯒꯤ ꯇꯥꯍꯟꯗꯣꯏꯕ ꯑꯩꯈꯣꯏ ꯅꯇꯩ ꯅꯅꯥꯎꯅ ꯄꯨꯡꯈꯠ ꯈꯠꯅꯕꯗꯣ ꯑꯗꯨꯃꯥꯏꯅ ꯇꯧꯅꯤ ꯈꯜꯂꯨꯔꯕꯣ ꯏꯍꯦ ꯌꯦꯡꯉꯨꯅꯦ ꯑꯁꯦ ꯂꯨꯆꯤꯡꯕꯁꯨ ꯒꯝ ꯆꯠꯈ꯭ꯔꯦ ꯂꯌꯥꯁꯨ ꯃꯣꯟꯗꯥ ꯅꯨꯡꯉꯥꯏꯅ ꯃꯈꯨꯠꯇꯒ ꯁꯣꯗꯣ ꯎꯪꯗꯨꯅ ꯂ ꯏꯃꯥ ꯆꯥꯛ ꯆꯥꯔꯁꯦ ꯍꯩ ꯃꯤꯔꯦꯝ ꯂꯦꯡꯕꯤꯔꯛꯑꯦ ꯅꯇꯩꯃꯅꯅꯦ ꯔꯦꯗꯤꯗ ꯊꯝꯂꯝꯂꯅꯤ ꯀꯣ ꯏꯁ ꯃꯤꯔꯦꯝ ꯀꯥꯏ ꯍꯥꯏꯅ ꯆꯪꯈ꯭ꯔꯦ ꯆꯥꯛ ꯏꯁꯤꯡꯁꯨ ꯇꯣꯛꯂꯦ ꯅꯨꯃꯤꯗꯥꯡ ꯑꯣꯏꯔꯕꯅ ꯇꯨꯝꯅꯕ ꯇꯧꯅꯔꯕꯅꯤ ꯂꯩꯆꯤꯜꯁꯨ ꯐꯝ ꯊꯥꯗꯨꯅ ꯐꯣꯟꯗꯨ ꯄꯥꯏꯈꯤ ꯇꯅꯨꯒꯤ ꯁ꯭ꯇꯦꯇꯁ ꯑꯃ ꯂꯩꯔꯝꯃꯤ ꯂꯩꯆꯤꯜꯁꯨ ꯁꯠ ꯆꯪꯂꯗꯨꯅ ꯌꯦꯡꯂꯨꯏ ꯈꯪꯄ꯭ꯔꯦꯛ ꯈꯪꯅ ꯏꯌꯥ ꯐꯣꯟ ꯑꯝꯇ ꯇꯧꯈꯤ ꯍꯥꯏꯗꯨꯅ ꯇꯧꯁꯤꯟꯈꯤ ꯇꯅꯨꯁꯨ ꯁꯠ ꯑꯗꯨꯝ ꯄꯥꯏꯔꯛꯏ ꯀꯩꯗꯧꯔꯤꯕꯦꯝꯃ ꯂꯩꯆꯤꯜ ꯁꯥꯎꯅ ꯏꯁ ꯆꯥꯟꯁ ꯂꯧꯅꯕꯤꯒ ꯌꯥꯝ ꯍꯩꯅꯦ ꯕꯦꯔꯥꯅꯤꯅ ꯅꯪꯗꯤ ꯅꯠꯇꯦꯕ ꯀꯔꯤ ꯋꯥꯈꯜꯂꯣꯅꯣ ꯍꯥꯏꯕꯅꯤꯗ 6 love but first kiss ꯀꯥꯏꯅ ꯅꯃꯥꯏꯗꯣꯏ ꯀꯥꯏꯗꯤꯌꯦ ꯑꯗꯨꯁꯨ ꯑꯩꯒꯤ ꯏꯄꯨꯔꯣꯏꯕꯩ ꯃꯅꯥꯎꯁꯤꯗ ꯑꯗꯨꯏꯔ ꯅꯪꯅ ꯁꯥꯎꯔꯤꯁꯦ ꯀꯩꯗꯧꯋꯦꯒꯦ ꯂꯣꯏ ꯇꯣꯛꯅꯔꯦ ꯏꯕꯦꯝꯃ ꯑꯩꯒ ꯆꯥꯅꯕ ꯑꯃ ꯐꯪꯂꯕꯗꯣ ꯑꯗꯨꯅ ꯑꯗꯨꯝ ꯌꯥꯔꯦ ꯌꯥꯝ ꯊꯨꯅ ꯌꯦꯡꯅꯤꯡꯗꯦꯀꯣ ꯀꯩꯅꯣ ꯗꯤꯃꯣꯀ꯭ꯔꯦꯁꯤ ꯆꯠꯄ ꯂꯩꯕꯥꯛꯅꯤ ꯃꯤꯒꯤ ꯔꯥꯏꯟ ꯃꯅꯒꯨꯝꯁꯤꯀꯣ ꯑꯩ ꯅꯨꯄꯥꯗꯨꯗ ꯏꯋꯥ ꯑꯣꯏꯒꯦ ꯍꯥꯏꯈꯤꯕ꯭ꯔꯣ ꯅꯪ ꯌꯥꯝ ꯍꯦꯜꯂꯦꯀꯣ ꯀꯥꯏꯗꯅꯣ ꯎꯅꯔꯤꯁꯦ ꯍꯣꯇꯦꯜꯗ ꯑꯣꯛꯇꯕꯤ ꯈꯔ ꯀꯟꯅ ꯂꯥꯎ ꯀꯩꯅꯣ ꯏꯁ ꯍꯣꯏ ꯏꯕꯣꯛꯀꯤꯅꯦ ꯕꯣꯔꯥ ꯌꯣꯟꯕ ꯍꯣꯇꯦꯜꯗ ꯈꯪꯂꯕ ꯋꯥꯈꯜꯒꯗꯤ ꯌꯧꯋꯤꯅꯦ ꯑꯁꯨꯛ ꯅꯥꯟꯕ꯭ꯔꯣ ꯅꯥꯜꯂꯤꯁꯤꯗꯤ ꯌꯥꯔꯦ ꯊꯝꯃꯦ ꯗꯥꯆꯧꯕ ꯆꯪꯂꯛꯑꯦ ꯍꯥꯏꯗꯨꯅ ꯀꯛꯈ꯭ꯔꯦ ꯑꯗꯨꯒ ꯒꯦꯝꯂ ꯀꯩꯅꯣ ꯁꯥꯟꯅꯗꯨꯅ ꯂꯩ ꯂꯨꯆꯤꯡꯕ ꯐꯗꯤ ꯑꯗꯨꯅ ꯃꯃꯥꯏ ꯑꯗꯨ ꯇꯩꯊꯣꯛꯂꯒ ꯋꯥꯏꯗ ꯊꯣꯏ ꯑꯍꯤꯡꯒꯁꯦ ꯇꯨꯝꯗꯧ ꯇꯜꯂꯕꯅꯤ ꯃꯇꯝꯁꯦ ꯍꯧꯈꯤꯅꯤ ꯈꯟꯕꯗ ꯇꯨꯝꯃꯨꯔꯅꯣ ꯑꯗꯨꯗꯤ ꯁꯤꯔꯣꯏꯗ꯭ꯔꯣ ꯂꯩꯆꯤꯜꯅ ꯐꯣꯟ ꯑꯗꯨ ꯑꯗꯨꯝ ꯃꯦꯠꯂꯒ ꯂꯩꯕꯗꯨꯗ ꯂꯨꯆꯤꯡꯕꯅ ꯑꯩꯉꯣꯟꯗ ꯑꯦꯇꯦꯟꯁꯟ ꯄꯤꯕꯤꯗꯕꯩ ꯃꯑꯣꯡꯅꯤꯅꯦ ꯍꯥꯏꯗꯣꯏꯗꯣ ꯑꯗꯨꯝ ꯍꯥꯏꯕꯤꯌꯨ ꯑꯩ ꯀꯩꯝ ꯍꯥꯏꯗꯦꯀꯣ ꯐꯣꯟ ꯑꯗꯨ ꯇꯥꯞ ꯂꯥꯛꯈ꯭ꯔꯦ ꯄꯥꯏꯍꯜꯂꯣꯏ ꯈꯪ ꯀꯩꯅꯣ ꯗꯥꯆꯣ ꯐꯥꯒꯤꯔ ꯑꯩꯅ ꯇꯧꯔꯤꯁꯦ ꯒꯦꯝ ꯁꯥꯟꯅꯕꯁꯦ ꯐꯥꯒꯤ ꯅꯠꯇ꯭ꯔꯗꯤ ꯀꯩꯅꯣ ꯗꯥꯆꯣ ꯑꯩ ꯇꯨꯝꯃꯒꯦ ꯃꯈꯣꯟ ꯇꯞꯊꯅ ꯍꯥꯏꯔꯛꯄꯅꯤ ꯊꯣꯏ ꯇꯞꯅ ꯀꯧꯖꯔꯛꯄꯅꯤ ꯑꯗꯨꯕꯨ ꯂꯩꯆꯤꯜ ꯂꯨꯆꯤꯡꯕꯅ ꯍꯪꯆꯤꯠ ꯆꯠꯈ꯭ꯔꯅꯤ ꯍꯥꯏꯕ ꯑꯗꯨꯗꯗꯤ ꯃꯊꯋꯥꯏ ꯑꯗꯣ ꯅꯨꯡꯉꯥꯏꯖꯗꯕꯅ ꯇꯧꯖꯔꯤꯕꯅꯤ
नुमित अदुसु अदुमक हौख्रे लेचल मसा अदु सेंगदोकपा लोइरगा चाखुमदा चा लोंदुना मागी दाचौगिदमक मथक्ता चा पुरगली तुमलिबा मागी दाचौबु येंग कौरई दाचौ ताब्रा लुचिंगबसु तुमलमदै खुमलई चासे हक्चांग सेंगदोकपिरुरो ngasido lai khurumba chaseba लुचिंगबा हवलले अखोइनी तंगलो इमा होइगा चचे हो चादो पिरोसिदा नया हाना सेंग कोचो या सेंग दसु थकप याय के दरगा हाइदुना चादो लौरगा थकचिली लेचिल पैथोकलगा सलुशन पिरो चाक चादृङैदा चतौने हाइरमलगा लेचिल थोखरे लुचिंगबसु मोमो नोकलमदुना वाशरूम दा चंखरगा मसामा उ सेंगदुक्तुना थोलगले इमुंगी मीसिंग अदु लाई खुरंबा चटननबनी हाइदुना लुसिनबा हौरई लेचिलना थाचा सिसे सेलो अहिन याम फजदौ मानबा नंगोंदा पक्नी हा पिरोसे सेतोक सिंगाइदना नुपा नंगने हेना मोनखरे हाइवानी येंगो तु एखोइदि लोइरबनी लुचिंगबा मखुट अदुना नुपी महांगने यालिबा फियदो ताप मुनखरे मिनुंगसि लेता लेचल सुसुकगा मी फसना इलिकांसिदा कहिनो दाचो पिरो माउसिननुको अइना हानदोइने याम तमलिको पिरो हाइबनिको हाइदुना लुचिंगबदै मुन्नबा लाक्ने लुचिंगबसु मनिंग हनबा अदुदा वाल अदुदा बोब थोनजिनदुना ngakhre लेचलसु फियदो लामखटबगा लुचिंगबना मखुट अदुना मनिंगदा खंकोन कोनसिलै दाचो थेंगनबा थबक तौबिरनुबा अदुमना लैरिङै तंजादुदा इदिक इखट खटना थोंगदो खंगांग हांतोरै इनमा होइमा सिरिमी थोंगलसिन बियाद्रो हाइना फट लैथोखरे लुचिंगबसु फियदो नुपी अदुदा सत सिनारमगा मागी मफी मरोल पाइरगा नाकन अमदा चंखरे लेचल बचिनगा ममिटका पुलप लुचिंगबदा पैरमलगा इदि लोइरे लाओ इरिक्सु इकाइरा हा होइनमा मखादा मखोइ पुलप लेररे लुचिंगबना अमा लोयाना अमा थौदना पुलप लाई खुरंबा लागली लोयाना थौबा गाड़ी अदुदना इरिक ममा अनिमक तोंगबनी लेचलगा लुचिंगबा गंदल नुंगाइना थादोकली मथनता लुचिंगबा हौरगली वारी इरांग फबी नंगना तौबदै लोइन चोपेदना लेचल मिट मनागा लाउथोलगा करिए दाचौबना इखट खटलगा यिंगनिंगदे गाड़ी थौबम थोपदो तुमिना थौ अइबुने याम सावलकन ए सावरिरा ngसाइदे नंगदे सावदे आई केम सावजदे को सोमदना पूर्णिमा खजिक नुंगाइता था अनि इमौसे इचागा निंथीना लेबा फंगलोइदोरिदा अहिना करिगी इचासे आर्मी ओहनिंगलिरबन खंगद्रेदा लोयाना इमा यार था अनि अहुम खक चटपदुबु इतेमगिसु अखोइ म्याम लेरिसिनी अदु ओइरबसु लुहोंगलक्पा सागै होंगलक्पा कुइद्रिबनिने करम्बा नुपी अमना नुंगाइगदोरिबनो ओइ इमा नंगना ngame एकोइदि नुपा ओइरबनिनने नुपीगी थमोइगिगने वा अमत्ता खंगबा ngamjadre मखोइ पुलब लाई खुरफम अदुदा यौरक्लदुना कुमथनरगली चंगनरक्तुना खुरुंबा हौरे लेचलगा लुचिंगसु तपना फमथरई लेचल मखुट अनि अदु निंगथिना लोलगा ममिट अनि चेचेना उसिंदुना खुरुंख्रे लुचिंगबा नोफेट तौना लेचलबु यंगजे लेचलगी पुकनिंगदा सोंजबा वाहाय अदुदि हे सोरिबुंगो ननायोइबि अहांगना नफमदगी निजरी अइगी खुंगलोइ ओइरिबा महाकसे असोय अपन अमत्ता याहोनबिगनुको अखोइ अनिबु सेटपिगनु मसिदा नता निजखी मयाम अमा लुचिंगदी लेचलदगी मिफ्रम होंगा ngamda अदुमक यंगलदुना ले लेचल महाकसु तपना मिटलु अनियदा पांगलाइदा तपना लेथोरकपदा लुचिंगबना ममिट अनियदा कुप्ता मागी माइथोंग अदुबु यंगलंबदा उबदा इकाइना samna maru ama anido makhodaduna naromda yepsinduna hawalagli luchingbadi thamoy adada nushibana pakhre nupi adugi teing ga maithong aduna
Momon minok adudi mangda tapna lechil mahaki matung inari. Luchingba thambalama sumakut aduna pairaktuna maningde tapna. Thabra. Lechil mahaksu tapna onthore. Luchingna. Se. Lechil noktuna. Nang kanano, chalo ko ada. Koi hai baduna. Shabi sharaga chat le ren ko, yare. Sakini aidi sani ka doge habno. Masi. Haiduna khajik kanna thangsilli khongthang. Lechil maning onthoraktuna khajik thuna gam thangkali. Khangaude. Nupa amada tom waisinkiba. Nupa adusu nupi aduna tukidanaba makut aduna mapu palabi mahaki kucheng tapai. Tapna suma khwang aduda konkhre. Luchingba makok aduda phunglauna I haigalai. Pairamba thamban ga makhada thadaduna gam changsilakre. Luchingba su khanthauda haibaduni. Nupa adubu laktana inki. Lechil su mana fat chingsili. Nupa do ngakna Kaino. Nang na tap sokli banu pise kanano khangbra. Nang ne tap sokpa yaba mira masa. Aidi mana tukini haibagi fabane sida kai lange. Lale, nang ne am tina lale ko. Nupi se mapu palabane. Adudi yumda yoli tharaga thuraga thamlodana. Nangi nupini kana amatana sokpa yara haide. Kari haba nangi do amuga hairone. Angawbase lambi da su salaboya. Haiduna ontholaka chatpa haukrabani. Chakiba kakiba magi jealous aduna nupa aduda maningde hekta laktana inki. Nupa adusu sem sahaudabana mamangda uprang naraga tukre. Lechilna. Dacho